ꯃꯌꯥꯝ 2024ꯁꯨ ꯂꯣꯏꯔꯦ ꯂꯣꯏꯁꯤꯜꯂꯦ 2025 ꯂꯥꯛꯑꯅꯤ ꯑꯅꯧꯕ ꯆꯍꯤꯅ ꯂꯥꯛꯄꯁꯤꯗ ꯅꯨꯡꯉꯥꯏ ꯌꯥꯏꯐꯕ ꯑꯣꯏꯃꯤꯟꯅꯁꯤ ꯃꯅꯤꯄꯨꯔꯒꯤ ꯇꯪꯗꯨ ꯂꯩꯇꯥꯗꯕꯁꯤꯁꯨ ꯁꯥꯟꯇꯤꯗ ꯂꯥꯛꯄ ꯑꯣꯏꯁꯅꯨ 2025ꯅ ꯂꯥꯛꯄꯁꯤꯗ ꯑꯗꯨꯒ ꯆꯍꯤ ꯑꯃ ꯂꯣꯏꯈꯤꯕ ꯍꯥꯏꯕꯁꯤ ꯑꯃꯨꯛꯁꯨ ꯅꯨꯡꯉꯥꯏꯇꯦ ꯃꯔꯝꯗꯤ ꯆꯍꯤ ꯑꯃ ꯑꯩꯈꯣꯏꯁꯦ ꯆꯍꯤ ꯑꯃ ꯑꯃꯨꯛ ꯍꯦꯟꯒꯠꯂꯛꯀꯗꯣꯏꯅꯤ ꯍꯥꯞꯆꯤꯜꯂꯛꯀꯗꯣꯏꯅꯤ ꯆꯍꯤ ꯍꯦꯟꯒꯠꯄ ꯍꯥꯞꯆꯤꯟꯕꯁꯤ ꯅꯨꯡꯉꯥꯏꯕ ꯋꯥꯈꯜꯗ ꯑꯗꯨꯝ ꯅꯨꯡꯉꯥꯏꯇꯦꯕ ꯑꯗꯩ ꯅꯍꯥ ꯑꯣꯏꯅ ꯁꯨꯝ ꯂꯩꯅꯤꯡꯉꯤ 25ꯅ ꯂꯥꯛꯄꯁꯤꯗ ꯅꯨꯡꯉꯥꯏꯕ ꯄꯥꯎ ꯍꯥꯏꯒꯗ꯭ꯔꯥ ꯅꯨꯡꯉꯥꯏꯇꯕ ꯄꯥꯎ ꯍꯥꯏꯒꯗ꯭ꯔꯥ ꯃꯁꯤ ꯃꯌꯥꯝꯗ ꯍꯥꯏꯐꯦꯠ ꯑꯩ ꯁꯤꯌꯥꯔ ꯇꯧꯖꯒꯦ ꯃꯔꯨꯑꯣꯏꯅ ꯍꯧꯖꯤꯛ ꯁ꯭ꯀꯨꯜ ꯀꯣꯂꯦꯖ ꯀꯥꯔꯤꯕ ꯁꯥꯇ꯭ꯔꯁꯤꯡ ꯅꯤꯔꯃꯂꯥꯅ GSTꯗ ꯑꯩꯈꯣꯏꯒꯤ ꯀꯣꯂꯦꯖ ꯇꯝꯃꯤꯕ ꯂꯥꯏꯔꯤꯛ ꯇꯝꯃꯤꯕ ꯃꯣꯏꯒꯤ ꯑꯦꯇꯦꯟꯗꯦꯟꯁ 75% ꯌꯧꯗ ꯇꯥꯔꯒꯗꯤ ꯁꯦꯃꯤꯁꯇꯔ ꯐꯤ ꯑꯣꯏꯅ 28% ꯊꯤꯒꯗꯕ ꯃꯁꯤ ꯅꯨꯡꯉꯥꯏꯕ ꯄꯥꯎ ꯍꯥꯏꯒꯗ꯭ꯔꯥ ꯅꯨꯡꯉꯥꯏꯇꯕ ꯄꯥꯎ ꯍꯥꯏꯒꯗ꯭ꯔꯥ ꯈꯪꯗ꯭ꯔꯦ ꯍꯣꯏ ꯀꯣꯂꯦꯖ ꯁ꯭ꯀꯨꯜ ꯀꯥꯕ ꯍꯦꯟꯒꯠꯅꯕ ꯑꯦꯇꯦꯟꯗꯦꯟꯁ ꯐꯖꯅꯕꯗꯤ ꯌꯥꯝ ꯐꯩ ꯑꯗꯨ BJP ꯒꯣꯔꯃꯦꯟꯁꯤꯗꯤ ꯄꯥꯝꯗ꯭ꯔꯦ ꯌꯥꯗ꯭ꯔꯦ ꯇꯦꯛꯁꯁꯦ ꯃꯈꯟ ꯃꯈꯟ ꯇꯦꯛꯁꯅꯤ ꯂꯧꯈꯠꯂꯛꯏꯁꯦ ꯀꯗꯥꯏꯗ ꯆꯪꯉꯒ ꯂꯩꯔꯕꯅꯣ ꯆꯥꯎꯈꯠꯄꯁꯨ ꯎꯗꯦ ꯍꯣꯏ ꯑꯩꯈꯣꯏ ꯃꯅꯤꯄꯨꯔꯗ ꯄꯥꯜꯂꯤꯕ ꯍꯧꯖꯤꯛ ꯍꯧꯖꯤꯛ ꯂꯩꯔꯤꯕ ꯒꯣꯔꯃꯦꯟꯁꯤ ꯑꯗꯨꯝ ꯐꯩ ꯗ꯭ꯔꯛ ꯊꯤꯡꯗꯅ ꯈꯣꯠꯇꯅ ꯇꯧꯔꯤꯕꯁꯦ ꯌꯥꯝꯅ ꯐꯕ ꯈꯣꯡꯊꯥꯡꯅꯤ ꯂꯧꯈꯠꯂꯤꯕ ꯈꯣꯡꯊꯥꯡꯁꯦ ꯑꯗꯨꯒ ꯂꯥꯟꯁꯦ ꯍꯧꯔꯒ ꯂꯣꯏꯁꯤꯟꯕ ꯍꯩꯇꯕ ꯑꯗꯒꯤ ꯃꯁꯤ ꯌꯥꯝ ꯂꯣꯏꯁꯤꯟꯗꯕꯁꯤ ꯌꯥꯝ ꯂꯥꯏꯕꯛ ꯊꯤꯅꯤꯡꯉꯥꯏꯅꯤ ꯄ꯭ꯔꯖꯥ ꯃꯌꯥꯝꯒꯤꯁꯨ ꯏꯁꯇꯦꯠꯀꯤꯁꯨ ꯆꯍꯤ ꯑꯅꯧꯕ ꯂꯥꯛꯄꯁꯤꯗ ꯇꯪꯗꯨ ꯂꯩꯇꯥꯕ ꯄꯣꯔꯛꯄ ꯑꯣꯏꯁꯅꯨ ꯑꯗꯨ ꯈꯪꯗ꯭ꯔꯦ BJP ꯒꯣꯔꯃꯦꯟꯁꯤꯗꯤ ꯄ꯭ꯔꯖꯥ ꯃꯌꯥꯝꯁꯤꯗꯤ ꯐꯖꯅ ꯋꯥꯅꯔꯅꯤ ꯇꯦꯛꯁ ꯃꯌꯥꯝꯁꯤꯅ ꯇꯦꯛꯁꯁꯦ ꯇꯨꯝꯕ ꯍꯦꯛ ꯍꯧꯒꯠꯂꯛꯄꯗꯒꯤ ꯇꯨꯝꯃꯐꯥꯎ ꯇꯦꯛꯁ ꯉꯥꯛꯇꯅꯤ ꯑꯩꯈꯣꯏꯅ ꯍꯧꯖꯤꯛ ꯊꯤꯔꯤꯕ ꯇꯦꯛꯁ ꯃꯌꯥꯝꯁꯦ ꯒꯣꯔꯃꯦꯟꯅ ꯃꯈꯟ ꯃꯈꯟꯒꯤ ꯇꯦꯛꯁꯅꯤ ꯂꯧꯈꯠꯂꯛꯏꯁꯦ ꯁꯣꯂꯠ ꯍꯥꯏꯕ꯭ꯔꯥ ꯀꯩꯅꯣ ꯑꯩꯈꯣꯏꯒꯤ ꯄꯥꯕ꯭ꯂꯤꯛ ꯇꯣꯏꯂꯦꯠ ꯄꯥꯕ꯭ꯂꯤꯛ ꯋꯥꯁꯔꯨꯝꯒ ꯀꯩꯅꯣꯒꯨꯝꯕꯗ ꯑꯩꯈꯣꯏꯒꯤ ꯕꯖꯥꯔꯗꯒ ꯂꯩꯕ ꯄꯩꯁꯥ ꯂꯨꯄꯥ 5-10ꯒ ꯄꯤꯔꯀꯥꯟꯗ ꯑꯩꯈꯣꯏꯅ ꯁꯤꯖꯤꯟꯅꯕ ꯃꯄꯥꯟ ꯊꯣꯛꯐꯝ ꯈꯣꯡ ꯍꯥꯝꯐꯝ ꯃꯁꯤꯗ ꯍꯧꯖꯤꯛꯁꯦ ꯇꯦꯛꯁꯁꯦ ꯂꯥꯛꯀꯗꯣꯔꯤꯕ꯭ꯔꯥ ꯀꯩꯅꯣꯝꯃ ꯇꯧꯔꯦ ꯃꯔꯝꯗꯤ ꯁꯨꯒꯔꯒꯤ ꯃꯇꯥꯡꯁꯤꯗꯀꯣ ꯁꯨꯒꯔ ꯅꯥꯕ ꯃꯤ ꯑꯃ ꯃꯄꯥꯟ ꯊꯣꯛꯄꯗ ꯁꯨꯒꯔ ꯌꯥꯎꯔꯅꯤ ꯑꯗꯨꯒꯤ ꯁꯨꯒꯔꯗꯨꯒꯤ ꯇꯣꯉꯥꯟꯅ ꯇꯦꯛꯁ ꯂꯥꯛꯄꯒꯤ ꯐꯤꯕꯝ ꯇꯦꯛꯁ ꯊꯤꯕꯒꯤ ꯐꯤꯕꯝꯅꯦꯕ ꯃꯄꯥꯟ ꯊꯣꯛꯄꯗ ꯇꯦꯛꯁ ꯍꯦꯟꯅ ꯄꯩꯁꯥ ꯍꯦꯟꯅ ꯄꯤꯕꯒꯤ ꯀꯩꯅꯣꯅꯤ ꯐꯤꯕꯝꯅꯤ ꯍꯧꯖꯤꯛ ꯇꯧꯔꯤꯕꯁꯦ ꯃꯅꯤꯄꯨꯔꯗꯗꯤ ꯀꯪꯒ꯭ꯔꯦꯁ ꯒꯣꯔꯃꯦꯟꯅ ꯄꯥꯜꯂꯁꯨ BJPꯅ ꯄꯥꯜꯂꯁꯨ ꯃꯤꯁꯤ ꯃꯤꯅꯥꯗꯤ ꯁꯨꯡꯋꯥꯠ ꯋꯥꯠꯇꯦ ꯆꯞ ꯃꯥꯟꯅꯩ ꯑꯅꯤ ꯑꯃꯇꯪ ꯁꯤꯅ ꯐꯩ ꯍꯥꯏꯕ ꯄꯣꯠꯁꯤ ꯌꯥꯎꯗꯦꯗ ꯀꯪꯒ꯭ꯔꯦꯁꯅ ꯄꯥꯜꯂꯝꯃꯦ ꯊꯣꯛꯈꯤꯕ ꯃꯤꯁꯤ ꯃꯤꯅꯥ ꯃꯌꯥꯝ ꯑꯗꯩ BJPꯅ ꯑꯃꯨꯛ ꯄꯥꯜꯂꯦ ꯍꯧꯖꯤꯛ ꯇꯧꯔꯤꯕ ꯃꯤꯁꯤ ꯃꯤꯅꯥ ꯃꯌꯥꯝꯁꯦ ꯀꯔꯝꯕ ꯄꯥꯔꯇꯤ ꯂꯥꯛꯑꯀꯥꯟꯗ ꯑꯩꯈꯣই ꯃꯅꯤꯄꯨꯔꯒꯤ ꯃꯤꯌꯥꯝ ꯄ꯭ꯔꯖꯥꯁꯦ ꯁꯥꯟꯇꯤꯗ ꯍꯥꯏꯗꯤ ꯏꯁꯥꯗ ꯑꯀꯤꯕ ꯐꯥꯎꯗꯅ ꯍꯤꯡꯕ ꯉꯝꯗꯣꯔꯤꯕꯅꯣ ꯈꯪꯗꯦ ꯂꯩꯗꯣꯔꯤꯕꯅꯣ ꯈꯪꯗꯦ ꯂꯣꯏꯁꯤꯜꯂꯛꯄꯁꯤꯗ ꯑꯃꯨꯛꯀꯁꯨ ꯍꯥꯏꯖꯔꯤ ꯃꯌꯥꯝꯗ ꯑꯅꯧꯕ ꯆꯍꯤꯅ ꯂꯥꯛꯄꯁꯤꯗ ꯑꯅꯧꯕ ꯑꯁꯥ ꯊꯝꯁꯤ ꯃꯅꯤꯄꯨꯔꯗ ꯁꯥꯟꯇꯤ ꯑꯣꯏꯔꯛꯄ ꯑꯣꯏꯁꯅꯨ ꯁꯥꯟꯇꯤ ꯄꯨꯔꯛꯄ ꯉꯝꯁꯅꯨ ꯍꯧꯖꯤꯛ ꯄꯥꯏꯔꯤꯕ ꯒꯣꯚꯔꯟꯃꯦꯟꯁꯤꯅ ꯃꯌꯥꯝ ꯆꯨꯡꯁꯤꯟꯅꯔꯒ ꯅꯨꯡꯁꯤ ꯆꯥꯟꯅꯕ ꯑꯣꯏꯕ ꯉꯝꯃꯛꯁꯅꯨ ꯑꯃꯁꯨꯡ ꯑꯩꯈꯣꯏ ꯄꯨꯟꯅ ꯆꯥꯎꯈꯠꯃꯤꯟꯅꯕ ꯅꯨꯡꯉꯥꯏ ꯌꯥꯏꯐꯕ ꯑꯅꯥ ꯑꯌꯦꯛ ꯌꯥꯎꯗꯕ ꯃꯤꯁꯤ ꯃꯤꯅꯥ ꯊꯣꯛꯇꯕ ꯑꯣꯏꯃꯤꯟꯅꯔꯁꯤ ꯑꯅꯧꯕ ꯆꯍꯤꯅ ꯂꯥꯛꯄꯁꯤꯗ